ꯍꯧꯖꯤꯛ ꯁꯤꯜꯆꯔꯗ ꯆꯠꯂꯤ ꯑꯗꯣ ꯑꯩ ꯍꯧꯖꯤꯛ ꯏꯁꯩꯗꯤ ꯍꯜꯂꯒ ꯁꯤꯜꯆꯔ ꯆꯠꯀꯦꯅ ꯊꯣꯛꯂꯝꯃꯤꯀꯣ ꯁꯤꯜꯆꯔ ꯆꯠꯂꯤꯁꯦ ꯃꯌꯥꯝ ꯑꯩ ꯍꯣꯔꯦꯟ ꯁꯤꯜꯆꯔ ꯌꯧꯔꯒ ꯑꯩ ꯃꯌꯥꯝꯗ ꯊꯦꯡꯅꯖꯒꯦ ꯑꯗꯣ ꯄꯣꯠꯄꯨꯗꯤ ꯀꯨꯏꯔꯦ ꯂꯥꯛꯄ ꯂꯥꯛꯑꯒ ꯑꯩꯅ ꯂꯧꯕ ꯆꯠꯄ ꯉꯝꯗꯅ ꯂꯩꯔꯦ ꯏꯁꯩ ꯆꯠꯄꯒ ꯑꯗꯨꯗꯒꯤ ꯗꯨꯔꯒꯥ ꯄꯨꯖꯥꯒꯤ ꯍꯔꯥꯎ ꯇꯌꯥꯝꯕꯒ ꯍꯣꯠꯅꯕꯗ ꯆꯠꯄ ꯉꯝꯗ꯭ꯔꯦ ꯑꯗꯣ ꯑꯩ ꯍꯧꯖꯤꯛ ꯆꯠꯂꯤꯁꯦ ꯍꯣꯔꯦꯟ ꯑꯩꯅ ꯁꯤꯜꯆꯔ ꯌꯧꯔꯒ ꯑꯩꯅ ꯂꯧꯔꯤ ꯄꯣꯠꯇꯣ ꯍꯣꯔꯦꯟ ꯑꯩ ꯃꯌꯥꯝꯗ ꯌꯦꯡꯍꯟꯒꯦ ꯃꯌꯥꯝ ꯑꯗꯣ ꯀꯩꯁꯨ ꯌꯥꯝ ꯌꯥꯝꯕ ꯆꯥꯎꯕ ꯄꯣꯠ ꯅꯠꯇꯦ ꯃꯃꯜ ꯇꯥꯡꯕ ꯄꯣꯠ ꯅꯠꯇꯦ ꯑꯗꯣ ꯍꯧꯖꯤꯛ ꯍꯥꯏꯔꯗꯤ ꯌꯥꯔꯔꯣꯏ ꯑꯗꯣ ꯑꯩ ꯍꯣꯔꯦꯟ ꯌꯧꯔꯒ ꯑꯩ ꯄꯣꯠꯇꯣ ꯃꯌꯥꯝꯗ ꯑꯩ ꯌꯦꯡꯍꯟꯒꯦ ꯃꯌꯥꯝ ꯑꯗꯣ ꯑꯩ ꯍꯧꯖꯤꯛ ꯑꯩꯈꯣꯏ ꯂꯝꯕꯤꯗꯒꯤ ꯊꯣꯛꯂꯛꯑꯦ ꯑꯩꯒ ꯑꯩꯒꯤ ꯏꯅꯥꯎꯄꯥꯒ ꯆꯠꯂꯤ ꯍꯣꯏ ꯑꯩ ꯑꯁꯥꯝꯗꯒꯤ ꯂꯥꯛꯄꯅꯦ ꯑꯩ ꯑꯗꯣ ꯑꯩꯈꯣꯏ ꯏꯌꯥꯝꯕꯒ ꯑꯩꯈꯣꯏ ꯆꯥꯆꯧ ꯊꯣꯛꯏ ꯆꯥꯆꯧꯒ ꯉꯁꯤ ꯁꯤꯜꯆꯔꯗ ꯑꯩꯈꯣꯏ ꯀꯣꯏꯔꯨꯁꯤ ꯍꯥꯏꯕꯗꯨꯒꯗꯤ ꯑꯩꯈꯣꯏ ꯀꯣꯏ ꯆꯠꯂꯤ ꯁꯤꯜꯆꯔꯗ ꯃꯥꯒꯤ ꯌꯨꯇ꯭ꯌꯨꯕꯔꯒꯤ ꯃꯥꯏꯀ꯭ꯔꯣꯐꯣꯟ ꯍꯥꯏꯇꯥꯔꯦ ꯍꯥꯏꯗꯣꯛꯎꯔꯕ ꯅꯪ ꯍꯥꯏꯗꯣꯛꯈ꯭ꯔꯦ ꯃꯌꯥꯝ ꯁꯤꯁꯦ ꯀꯩꯅꯣ ꯇꯧꯒꯦ ꯇꯧꯕꯅꯤ ꯑꯗꯨꯕꯨ ꯍꯥꯏꯗꯣꯛꯈ꯭ꯔꯦ ꯆꯤꯟꯗꯩ ꯊꯣꯛꯈ꯭ꯔꯦ ꯍꯣꯔꯦꯟ ꯑꯃꯨꯛ ꯇꯥꯃꯤꯟꯅꯁꯤ ꯑꯗꯨ ꯇꯥꯆꯧꯒꯤ ꯆꯦꯅꯦꯜꯁꯦ ꯃꯌꯥꯝ ꯂꯥꯏꯛ ꯇꯧꯔꯝꯃꯨ ꯁꯤꯌꯥꯔ ꯇꯧꯔꯝꯃꯨ ꯍꯥꯏꯔꯣ ꯍꯣꯏ ꯑꯗꯣ ꯃꯌꯥꯝ ꯑꯩ ꯍꯣꯔꯦꯟ ꯁꯤꯜꯆꯔ ꯌꯧꯔꯒ ꯑꯩ ꯌꯦꯡꯍꯜꯂꯛꯀꯦꯀꯣ ꯅꯨꯃꯤꯠ ꯅꯤꯅꯤ ꯍꯨꯝꯅꯤ ꯁꯨꯔꯦ ꯂꯥꯛꯄ ꯑꯗꯣ ꯑꯩ ꯂꯧ ꯆꯠꯂꯨꯗ꯭ꯔꯦ ꯉꯁꯤꯁꯦ ꯑꯩ ꯂꯧꯕ ꯆꯠꯂꯦ ꯃꯌꯥꯝ ꯑꯗꯣ ꯑꯩ ꯍꯣꯔꯦꯟ ꯁꯤꯜꯆꯔ ꯌꯧꯔꯒ ꯑꯃꯨꯛ ꯌꯦꯡꯍꯟꯒꯦ ꯑꯗꯨꯗꯒꯤꯗꯤ ꯑꯩꯅ ꯌꯥꯝ ꯄꯥꯝꯖꯕ ꯀ꯭ꯋꯥ ꯕꯁꯀꯥꯅꯤ ꯌꯧꯔꯒ ꯑꯃꯨꯛ ꯀ꯭ꯋꯥ ꯑꯃꯇꯪ ꯆꯥꯈꯤꯅꯤ ꯑꯗꯨꯗꯩꯗꯤ ꯀ꯭ꯋꯥ ꯑꯃꯇꯪ ꯆꯥꯔꯒ ꯑꯩꯒꯤ ꯕꯥꯏꯛ ꯑꯩꯒꯤ ꯍꯦꯂꯤꯀꯣꯞꯇꯔꯁꯦ ꯊꯧꯖꯔꯒ ꯑꯩ ꯁꯤꯜꯆꯔ ꯆꯠꯀꯦ ꯑꯗꯣ ꯍꯧꯖꯤꯛ ꯑꯩꯈꯣꯏ ꯂꯝꯕꯤ ꯇꯪꯈꯥꯏ ꯆꯠꯂꯦ ꯃꯌꯥꯝ ꯑꯗꯣ ꯃꯌꯥꯝꯅ ꯃꯤꯠꯌꯦꯡ ꯐꯖꯅ ꯇꯥꯕꯤꯌꯨ ꯃꯪꯒꯣꯜꯅꯠꯇꯒꯤ ꯆꯦꯅꯦꯜ ꯑꯁꯤ ꯀꯣ ꯃꯌꯥꯝꯅꯁꯨ ꯁꯨꯝ ꯃꯤꯠꯌꯦꯡ ꯇꯥꯕꯤꯔꯤ ꯃꯌꯥꯝꯅꯁꯨ ꯁꯞꯄꯣꯔꯠ ꯇꯧꯕꯤꯔꯤ ꯍꯧꯖꯤꯛꯐꯥꯎꯒꯤꯁꯨ ꯑꯣꯏꯅ ꯃꯌꯥꯝꯅ ꯁꯞꯄꯣꯔꯠ ꯇꯧꯕꯤꯔꯤ ꯑꯗꯨꯒ ꯕꯁ ꯌꯧꯔꯒ ꯀ꯭ꯋꯥ ꯑꯃꯇꯪ ꯆꯥꯔꯒ ꯑꯩ ꯃꯈꯥ ꯑꯃꯨꯛ ꯆꯠꯊꯖꯒꯦꯀꯣ ꯃꯌꯥꯝ ꯕꯁꯀꯥꯅꯤꯗꯤ ꯀ꯭ꯋꯥ ꯆꯥꯔꯦ ꯀ꯭ꯋꯥ ꯃꯇꯝ ꯑꯃ ꯎꯝꯃꯦ ꯍꯧꯖꯤꯛ ꯀꯣꯔꯀꯥꯟꯗꯤ ꯂꯥꯟꯊꯣꯔꯦ ꯃꯌꯥꯝ ꯑꯗꯣ ꯑꯩꯅ ꯀ꯭ꯋꯥ ꯆꯥꯕꯁꯦ ꯃꯌꯥꯝ ꯀꯣ ꯈꯔ ꯊꯤꯕꯅꯤ ꯌꯥꯒꯁꯦ ꯉꯁꯪ ꯉꯧ ꯌꯥꯗꯣ ꯉꯁꯪ ꯉꯥꯡꯕꯅꯤ ꯑꯩꯈꯣꯏꯒꯤ ꯔꯣꯡ ꯄꯔꯤꯁ ꯑꯗꯨꯃꯥꯏꯅꯀꯣ ꯌꯦꯡꯉꯨ ꯃꯌꯥꯝꯁꯦ ꯑꯗꯣ ꯃꯌꯥꯝ ꯅꯣꯛꯅꯕꯤꯅꯣ ꯑꯩꯅ ꯁꯨꯝ ꯄꯥꯝꯖꯅ ꯆꯥꯕꯅꯤ ꯀ꯭ꯋꯥꯁꯦꯀꯣ ꯑꯇꯩ ꯀꯩꯁꯨ ꯆꯥꯗꯕꯅꯤꯅ ꯀ꯭ꯋꯥꯁꯤꯅ ꯑꯩꯉꯣꯟꯗ ꯈꯤꯇꯪ ꯇꯥꯏꯝ ꯄꯥꯁ ꯑꯣꯏꯕ ꯍꯥꯏꯇꯥꯔꯦꯀꯣ ꯇꯥꯏꯝ ꯄꯥꯁꯀꯤ ꯑꯗꯣ ꯒꯨꯋꯥꯍꯥꯇꯤ ꯌꯧꯗꯣꯔꯦ ꯌꯥꯝ ꯅꯨꯡꯉꯥꯏꯇꯦ ꯑꯩ ꯃꯣꯕꯥꯏꯜꯁꯦ ꯇꯥꯔꯨꯕꯅꯦꯕ ꯗꯤꯁꯄ꯭ꯂꯦꯁꯦ ꯃꯝꯁꯤꯜꯂꯛꯑꯦ ꯃꯌꯥꯝ ꯃꯆꯨ ꯑꯍꯨꯝ ꯊꯣꯛꯅ ꯉꯝꯃꯦ ꯑꯃꯅ ꯕ꯭ꯂꯦꯛ ꯑꯗꯩ ꯑꯃꯅ ꯕ꯭ꯂꯨ ꯑꯃꯅ ꯔꯦꯠ ꯃꯆꯨ ꯑꯍꯨꯝ ꯊꯣꯛꯅ ꯃꯣꯕꯥꯏꯜꯁꯤ ꯀꯩꯅꯣ ꯇꯧꯔꯦ ꯌꯥꯝ ꯅꯨꯡꯉꯥꯏꯇꯦ ꯃꯌꯥꯝ ꯑꯗꯣ ꯑꯩꯅ ꯚꯤꯗꯤꯑꯣꯁꯦ ꯃꯌꯥꯝꯗ ꯇꯥꯍꯟꯅꯤꯡꯗꯅꯀꯣ ꯑꯩꯅ ꯚꯤꯗꯤꯑꯣꯁꯦ ꯁꯨꯝ ꯂꯧꯖꯕꯅꯤ ꯃꯌꯥꯝ ꯑꯗꯣ ꯀꯩꯒꯨꯝꯕ ꯚꯤꯗꯤꯑꯣꯁꯦ ꯈꯤꯇꯪ ꯁꯦꯄꯥꯠꯇ꯭ꯔꯁꯨ ꯏꯆꯤꯟ ꯏꯅꯥꯎ ꯃꯌꯥꯝ ꯅꯣꯛꯅꯕꯤꯅꯣ ꯁꯨꯝ ꯃꯪꯒꯣꯜ ꯅꯠꯇꯒꯤ ꯃꯣꯕꯥꯏꯜꯁꯤꯅ ꯈꯤꯇꯪ ꯄ꯭ꯔꯣꯕ꯭ꯂꯦꯝ ꯑꯣꯏꯕ ꯇꯧꯕꯅꯤ ꯍꯥꯏꯅ ꯈꯟꯕꯤꯌꯨꯀꯣ ꯃꯌꯥꯝ ꯃꯌꯥꯝꯅꯁꯨ ꯌꯦꯡꯉꯨ ꯑꯩ ꯃꯣꯕꯥꯏꯜꯕꯨꯗꯤ ꯁꯤꯜꯂꯅꯤ ꯃꯣꯕꯥꯏꯜ ꯁꯤꯜꯂꯕ ꯀꯥꯟꯗ ꯑꯃꯨꯛ ꯀꯩꯅꯣ ꯇꯧꯔꯛꯀꯅꯤ ꯇꯧꯕꯕꯨꯗꯤ ꯑꯗꯣ ꯃꯌꯥꯝꯅ ꯁꯨꯝ ꯌꯦꯡ ꯇꯥꯕꯤ ꯃꯌꯥꯝ ꯑꯩꯅ ꯂꯧꯖꯕ ꯚꯤꯗꯤꯑꯣꯁꯦ ꯑꯇꯣꯞꯄ ꯃꯇꯝꯗ ꯈꯤꯇꯪ ꯁꯪꯖꯗꯦꯀꯣ ꯑꯩꯅ ꯒꯥꯔꯤ ꯊꯧꯔꯒ ꯁꯨꯝ ꯚꯤꯗꯤꯑꯣ ꯂꯧꯖꯕꯅꯤ ꯏꯆꯤꯟ ꯏꯅꯥꯎ ꯃꯌꯥꯝ
ꯅꯨꯡꯉꯥꯏꯇ꯭ꯔꯕꯁꯨ ꯅꯨꯡꯉꯥꯏ ꯍꯥꯏꯅ ꯃꯤꯠꯌꯦꯡ ꯇꯥꯕꯤꯌꯨ ꯍꯧꯖꯤꯛ ꯃꯁꯥ ꯇꯧꯔꯅꯤ ꯅꯤꯡꯊꯝꯊꯥꯒꯤ ꯅꯨꯃꯤꯠꯅꯤꯅ ꯅꯨꯃꯤꯠꯁꯤ ꯑꯗꯨꯝ ꯇꯥꯁꯟꯕꯤ ꯃꯌꯥꯝ ꯑꯗꯣ ꯉꯁꯤꯁꯨ ꯑꯩꯈꯣꯏꯒꯤ ꯏꯅꯥꯎ ꯏꯕꯣꯍꯜ ꯃꯥ ꯂꯥꯏꯚ ꯚꯤꯗꯤꯑꯣ ꯇꯧꯔꯝꯃꯤ ꯑꯗꯣ ꯑꯩ ꯄꯨꯔꯥ ꯃꯄꯨꯡ ꯐꯥꯅ ꯌꯥꯎꯕ ꯉꯝꯗ꯭ꯔꯦ ꯑꯗꯣ ꯑꯩ ꯉꯥꯏꯍꯥꯛ ꯌꯥꯎꯔꯝꯃ ꯉꯥꯏꯍꯥꯛ ꯌꯦꯡꯉꯝꯃꯒ ꯑꯩ ꯊꯝꯃꯦ ꯃꯥꯒꯤꯗꯣ ꯑꯩ ꯁꯤꯜꯆꯔ ꯆꯠꯀꯗꯕ ꯂꯩ ꯍꯥꯏꯅ ꯑꯗꯣ ꯑꯩ ꯏꯅꯥꯎ ꯏꯕꯣꯍꯜꯒꯤ ꯃꯥꯒꯤ ꯂꯥꯏꯚ ꯚꯤꯗꯤꯑꯣ ꯐꯖꯅ ꯃꯄꯨꯡ ꯐꯥꯅ ꯌꯦꯡꯕ ꯉꯝꯃꯝꯗ꯭ꯔꯦ ꯃꯌꯥꯝ ꯀꯣ ꯑꯗꯣ ꯑꯩꯅ ꯉꯁꯥꯏ ꯍꯥꯏꯖꯈꯤꯕꯗꯨꯅꯤ ꯑꯩ ꯄꯣꯠ ꯆꯩꯗꯣ ꯍꯣꯏ ꯌꯦꯡꯍꯟꯒꯦ ꯑꯗꯨꯒ ꯑꯩ ꯏꯅꯥꯎꯄꯥꯅ ꯍꯥꯏꯗꯣꯛꯈ꯭ꯔꯦ ꯑꯗꯣ ꯍꯧꯖꯤꯛ ꯃꯍꯥꯛꯀꯤ ꯊꯣꯡ ꯑꯁꯤꯒꯁꯨ ꯏꯟꯖꯥꯡ ꯅꯥꯄꯤꯒ ꯌꯣꯜꯂꯤ ꯃꯩꯇꯩ ꯅꯨꯄꯤ ꯑꯃꯅꯤ ꯌꯦꯟꯗꯦꯝꯁꯦ ꯍꯥꯎꯕꯅꯤ ꯃꯣꯁꯣꯔꯤꯒ ꯏꯔꯣꯜꯂꯒꯅꯦ ꯆꯥꯕꯁꯨ ꯑꯗꯨꯝ ꯍꯥꯎꯕ ꯑꯩ ꯌꯥꯝ ꯄꯥꯝꯃꯤ ꯃꯣꯁꯣꯔꯤꯒ ꯏꯔꯣꯜꯂꯒ ꯉꯥ ꯑꯃ ꯇꯥꯎꯔꯕ ꯉꯥ ꯑꯃ ꯇꯥꯎ ꯕꯥ ꯂꯣꯏꯔꯦ ꯃꯤ ꯀꯧꯕ ꯂꯥꯡꯕ ꯇꯥꯗꯕꯅꯤ ꯌꯥꯝ ꯅꯨꯡꯉꯥꯏꯖꯩ ꯑꯩ ꯃꯣꯕꯥꯏꯜꯁꯦ ꯃꯌꯥꯝ ꯁꯤꯜꯆꯔ ꯌꯧꯔꯦ ꯑꯩ ꯃꯨꯅꯨꯒꯤ ꯊ꯭ꯔꯥꯏꯟꯖꯨꯝ ꯌꯧꯔꯦ ꯍꯧꯖꯤꯛ ꯑꯗꯣ ꯑꯩꯈꯣꯏ ꯃꯨꯅꯨꯅ ꯆꯥꯁꯨ ꯂꯣꯜꯂꯛꯑꯦ ꯃꯌꯥꯝ ꯆꯥꯒꯁꯦ ꯈꯨꯍꯥꯎ ꯑꯃꯅꯤ ꯄꯣꯠꯁꯦ ꯃꯌꯥꯝ ꯆꯥ ꯃꯈꯥ ꯄꯨꯊꯣꯔꯛꯑꯣ ꯆꯥꯁꯨ ꯍꯥꯎꯔꯦ ꯑꯩꯈꯣꯏ ꯏꯅꯥꯎꯄꯥ ꯆꯠꯂꯦ ꯑꯩꯅꯅꯦ ꯇꯤꯚꯤ ꯔꯤꯃꯣꯠꯀꯤ ꯕꯦꯇ꯭ꯔꯤ ꯊꯝꯕ ꯃꯥ ꯅꯪꯒꯤꯁꯤꯗ ꯍꯥꯞꯆꯜꯂꯦ ꯕꯦꯇ꯭ꯔꯤ ꯁꯨꯒꯥꯏꯗꯅꯅꯦ ꯌꯦꯡꯉꯣ ꯃꯌꯥꯝ ꯍꯧꯖꯤꯛ ꯑꯩꯅ ꯉꯁꯥꯏ ꯍꯥꯏꯕꯗꯣ ꯑꯩ ꯄꯣꯠꯇꯣ ꯌꯦꯡꯍꯟꯒꯦ ꯍꯥꯏꯕꯗꯣ ꯍꯧꯖꯤꯛ ꯑꯩꯒꯤ ꯏꯆꯥꯁꯤꯅ ꯍꯧꯖꯤꯛ ꯎꯠꯂꯛꯑꯅꯤ ꯌꯦꯡꯉꯨ ꯑꯩꯅꯗꯤ ꯄꯣꯠꯁꯦ ꯃꯌꯥꯝ ꯃꯃꯟ ꯌꯥꯝ ꯀꯟꯕ ꯄꯣꯠ ꯅꯠꯇꯦꯗ ꯄꯣꯠ ꯃꯆꯥꯅꯤ ꯃꯆꯥ ꯑꯩꯈꯣই ꯌꯨꯇ꯭ꯌꯨꯕ ꯆꯦꯅꯦꯜ ꯂꯩꯕ ꯏꯆꯤꯟ ꯏꯅꯥꯎ ꯃꯌꯥꯝꯒꯤ ꯊꯕꯛ ꯀꯥꯟꯅꯕ ꯄꯣꯠ ꯌꯥꯝꯅ ꯃꯊꯧ ꯇꯥꯔꯕ ꯄꯣꯠꯁꯛꯅꯤꯁꯦ ꯃꯌꯥꯝ ꯌꯦꯡꯉꯨ ꯃꯌꯥꯝ ꯁꯠꯇꯣ ꯁꯠꯇꯣ ꯊꯦꯡꯉꯥꯡꯒꯅꯣ ꯂꯣꯏ ꯆꯠꯇꯣ ꯕꯖꯥꯔ ꯀ꯭ꯔꯣꯁ ꯇꯧꯗꯣꯃꯤ ꯋꯥ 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 ꯆꯥꯒꯗꯤ ꯐꯥꯔꯁ ꯀ꯭ꯂꯥꯁꯅꯤ ꯑꯩ ꯇꯨꯁꯄꯣꯛꯇꯨ ꯆꯦꯜꯂꯛꯏꯁꯦ ꯍꯦꯄꯥ ꯈꯨꯜꯂꯣ ꯅꯪ ꯄꯤꯖꯔꯔꯣꯏ ꯇꯨꯁꯀ ꯅꯉꯣꯟꯗ ꯄꯤꯖꯔꯣꯏ ꯐꯤꯠꯇꯤꯡ ꯇꯧꯔꯤꯁꯦ ꯍꯧꯖꯤꯛ ꯃꯌꯥꯝ ꯌꯦꯡꯉꯣ ꯄꯤꯖꯔꯣꯏ ꯑꯩꯒꯤ ꯏꯆꯥ ꯁꯥꯟꯇꯨꯖꯤꯅ ꯐꯤꯠꯇꯤꯡ ꯇꯧꯕ ꯍꯧꯔꯦ ꯃꯌꯥꯝ ꯇꯝ ꯇꯝ ꯇꯧ ꯍꯨꯛ ꯆꯪꯗꯕꯤꯗ ꯂꯩ ꯂꯩꯔꯝꯃꯤꯅꯤ ꯒꯦꯝꯒꯤ ꯋꯥꯈꯜꯗ ꯑꯁꯦ ꯃꯌꯥꯝꯁꯨ ꯂꯩꯅꯔꯝꯃꯅꯤ ꯑꯗꯨꯕꯨ ꯑꯩꯗꯤ ꯑꯍꯥꯟꯕ ꯑꯣꯏꯅ ꯂꯧꯖꯕꯅꯤ ꯃꯌꯥꯝ ꯑꯩ ꯌꯨꯇ꯭ꯌꯨꯕꯇꯒꯤ ꯄꯩꯁꯥꯒ ꯐꯪꯗꯦꯀꯣ ꯏꯁꯥꯒꯤ ꯄꯣꯀꯦꯠꯇ ꯄꯩꯁꯥ ꯂꯩꯔꯤꯃꯤꯁꯦ ꯄꯥꯝꯖꯃꯟꯒꯤꯅ ꯅꯍꯥꯟ ꯄꯨꯔꯛꯄꯗꯣ ꯈꯕꯔ ꯃꯥꯟꯅꯕ꯭ꯔꯣ ꯑꯗꯨꯅꯤ ꯍꯥꯏꯗꯣ ꯑꯗꯨꯅ ꯀꯩꯅꯣꯅꯤ ꯑꯩꯈꯣꯏꯒꯤ ꯑꯥꯏꯁ ꯀ꯭ꯔꯤꯝ ꯌꯥꯎꯕ ꯑꯗꯨ ꯃꯌꯥꯝ ꯃꯃꯟꯒꯗꯤ ꯍꯥꯏꯖꯔꯔꯣꯏꯗ ꯏꯀꯥꯏꯖꯩ ꯃꯌꯥꯝꯗꯤ ꯇꯥꯡ ꯇꯥꯡꯅ ꯄꯥꯏꯕꯅꯦ ꯑꯩꯗꯤ ꯑꯍꯣꯡꯕꯇꯅꯤ ꯄꯥꯏꯔꯤꯕ ꯑꯍꯣꯡꯕꯅꯤ ꯑꯩꯅ ꯂꯧꯖꯔꯤꯁꯦ ꯑꯣꯔꯗꯔ ꯇꯧꯔꯒ ꯃꯌꯥꯝ ꯁꯨꯝ ꯌꯦꯡꯉꯒ ꯑꯩꯀꯣ ꯑꯩꯗꯤ ꯖꯤ ꯅ꯭ꯌꯨꯁꯀꯤ ꯔꯤꯄꯣꯔꯇꯔꯒ ꯃꯥꯜꯂꯛꯀꯗꯧꯔꯦ ꯂꯥꯁꯇꯅꯦ ꯃꯪꯒꯣꯟ ꯅꯠꯇ꯭ꯔꯁꯦ ꯀꯔꯤ ꯑꯣꯏꯈꯤꯗꯧꯕ ꯍꯥꯏ ꯉꯝꯗꯦꯀꯣ ꯃꯌꯥꯝ ꯂꯥꯁꯇ ꯖꯤ ꯅ꯭ꯌꯨꯁꯀꯤ ꯀꯩꯅꯣꯒ ꯃꯥꯜꯂꯛꯄ꯭ꯔꯥ ꯈꯪꯄꯣꯟꯇꯦ ꯔꯤꯄꯣꯔꯇꯔꯒ ꯃꯥꯏ ꯀꯀꯥꯒꯤꯗꯃꯛꯇ ꯑꯩ ꯏꯆꯥꯁꯤꯅ ꯋꯥꯖꯔꯛꯄꯅꯤ ꯈꯪꯕ꯭ꯔꯥ ꯃꯥꯅ ꯕꯦꯇ꯭ꯔꯤ ꯆꯣꯡꯊꯣꯛꯄ ꯍꯧꯔꯦ ꯃꯥ ꯆꯠꯅꯤꯡꯗ ꯃꯥꯅ ꯁꯤꯜꯆꯔꯗ ꯂꯩꯍꯧꯅꯤꯡꯕ꯭ꯔꯥ ꯀꯔꯤꯅꯣ
ꯆꯟꯒꯗꯧꯕ꯭ꯔꯣ ꯅꯕꯨꯛꯇꯨꯒ ꯑꯩ ꯄꯨꯛꯇ ꯍꯥꯞꯄꯒ ꯂꯣꯏ ꯆꯜꯂꯤ ꯑꯗꯨ ꯆꯥ ꯊꯛꯑꯦ 야 비스킷이 구워 언니 아 네 비스킷네มาทักมาทั้งคนมาแต่เนี่ยงอ อืม บ่ต้องไปว่าไม่รักแต่ลูกสมุนคน จักกันไอ้หมูจักกัน คนเนี่ยแบบนั่น ข้าวนี่มังได้หรอ มาทั้งคนมามวยเฉยๆนะไม่ต้องขึ้นมาแต่บ่ต้องบ้าน ada bos กูขึ้นมามีตัว ห้า ada meto meto แม่ปิดทิ้งตัวบนลอยได้ไหมอ่ะดูกันนั่งในโมบายแล้วปิดทิ้งตัวชะลอดูแม่ดำตั้งใจหันแก่ cái bên palu กูต้องนั่งอยู่แล้วคนเดียว cái thằng này đi ปานแกบะนั่งด้านปานชะลอนั่งไกลปานจะนั่งแต่นั่งอยู่ตัวด้านปานชะลอบะ game sang đây แม่ยาไปเยี่ยงอ๋อ cái này ลาชูเจ้าเดียมาคงไปในสเตียนดูเห็นเด่นดูอ่ะแม่ยเจียงโอเสียสิในเนี่ยว่าแต่เราจะได้ใช่ไหมมันดีหายใจเรายามโหงนี้แม่ยสินเอาเดียตั้งไปแล้วเงินนี่ก็ไอเดียโหงบนนี้เราจะได้เสียแม่ยจะขึ้นเรื่องสิมันคงอยาก con này thì toàn ห้าต้องเลยพลังต้องเสียนตัวเลยพลังใช่คงไปแล้วถูกแม่ยจาระโบมังกรกิเซ่อาชินแม่ยไอ้ลาสต์นี่ใช้สักวันท้าตัวกะไอ้นิวส์เนี่ยเราเนี่ยคุ้มเจริญก็ไม่เอาเดี๋ยวแม่ยนำตั้งkayak ai amon hajar mayam sapoto bio asu sapoto jadi se ai chan pase mana ne kakai chenen se oina ba mana hona birim jai chasna aduna hayang ai phang pa ai youtube tagi phang baga ai maminga palara phang baga mayam jare ko mayam jare ai sentang wada to bunin han phara kuyi lak pa koi lak pa sang jadana na hana thungare pose puja matungda adungara mera wayung balaki puja se nangada bani ado ai nang haudre ko ai chat pa nang haudre isai chalura ga kam sandhagi meragi du thangoi thaba ko ba kan to bada okay mayam nungai re ado makha ai gi video si horen ai mayam na miyang ta hanjege mayam ado mayam na yam ka na chu mayam da hajari mongol na tagi channel si mayam si naw na miyang tabiu ko hoji su miyang tabiri support to bire ado ai su mayam da support to jari aduga anuba sinaw kana gumba youtube channel da le biram ta harkadi mongol na tagi channel si mayam na subscribe to be mu like to be mu share to be mu ai su mayam gi to jage mayam nungsiraba kaigum poram sa da hawraba khoiturum ba khut ase ase khubi sina mayam tang ta hetan biramu mayam thum mongol na ta pai salani mongol na ta su bek to jare ke mayam okay bye tham jare ke